ꯑꯍꯥꯟꯕꯃꯛꯇꯗ ꯈꯣꯝꯕꯤ ꯆꯤꯛꯂꯥ ꯆꯦꯅꯦꯜꯕꯨ ꯌꯦꯡꯕꯤꯔꯤꯕ ꯚꯤꯌꯨꯋꯔꯁꯤꯡꯕꯨ ꯖꯦꯝꯁ ꯅꯤꯄ꯭ꯔꯝꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯩꯅ ꯍꯧꯖꯤꯛ ꯂꯩꯖꯔꯤꯕ ꯃꯐꯝꯁꯦ ꯂꯥꯜꯕꯥꯒꯇꯅꯤ꯫ ꯑꯩ ꯍꯧꯖꯤꯛ ꯇꯤꯀꯦꯠ ꯄꯥꯏꯔꯒ ꯆꯪꯉꯦ, ꯑꯗꯨꯒ ꯃꯅꯤꯡꯒꯤꯁꯤꯅ ꯒꯦꯠꯅꯤ꯫ ꯑꯗꯣ ꯃꯅꯨꯡꯗ ꯆꯪꯉꯒ ꯀꯩꯀꯩ ꯂꯩꯕ ꯍꯥꯏꯗꯣ ꯌꯦꯡꯃꯤꯟꯅꯔꯁꯤ ꯃꯌꯥꯝ꯫ ꯑꯗꯨꯒ ꯃꯁꯤꯅ ꯂꯥꯜꯕꯥꯒ ꯑꯁꯤꯒꯤ ꯃꯦꯞꯅꯤ꯫ ꯑꯗꯨꯒ ꯅꯥꯀꯟꯗ ꯏꯔꯤꯁꯤꯅ ꯌꯦꯡꯕ ꯌꯥꯕ ꯃꯐꯝꯁꯤꯡꯅꯤ, ꯅꯥꯀꯟꯗ ꯏꯔꯤꯕꯁꯤ꯫ ꯑꯗꯨꯗꯤ ꯃꯌꯥꯝ ꯃꯈꯥ ꯇꯥꯅ ꯌꯦꯡꯉꯨꯔꯁꯤ꯫ ꯑꯗꯨꯗꯤ ꯃꯌꯥꯝ, ꯑꯩ ꯃꯅꯨꯡꯗ ꯆꯪꯉꯒꯦ, ꯑꯗꯨꯒ ꯀꯩ ꯀꯩ ꯂꯩꯕ ꯍꯥꯏꯕꯗꯣ ꯃꯌꯥꯝꯗ ꯑꯩ ꯎꯠꯆꯔꯛꯑꯒꯦ꯫ ꯌꯦꯡꯃꯤꯟꯅꯔꯁꯤ ꯑꯗꯨꯗꯤ ꯃꯈꯥ ꯇꯥꯅ꯫ ꯁꯨꯝ ꯆꯪꯉꯛꯄ ꯃꯇꯝꯗ ꯑꯍꯥꯟꯕꯗ ꯑꯥꯗ ꯄꯥꯠ ꯑꯃ ꯂꯩꯔꯦ꯫ ꯑꯗꯨꯅ ꯄꯥꯠꯁꯤ ꯍꯥꯟꯅ ꯌꯦꯡꯉꯨꯔꯁꯤ ꯀꯃꯥꯏꯅ ꯇꯧꯒꯦ ꯍꯥꯏꯕꯗꯣ꯫ ꯑꯩ ꯑꯍꯥꯟꯕꯗ ꯄꯥꯠꯁꯤ ꯍꯥꯟꯅ ꯌꯦꯡꯉꯀꯥꯟꯗ ꯃꯇꯨꯡꯗ ꯀꯩ ꯀꯩ ꯂꯩꯒꯦ ꯍꯥꯏꯕꯗꯣ ꯍꯥꯟꯅ ꯌꯦꯡꯃꯤꯟꯅꯔꯁꯤ꯫ ꯁꯤꯅ ꯑꯀꯣꯏꯕꯁꯤ ꯑꯝꯇ ꯌꯦꯡꯕꯤꯌꯨ꯫ ꯑꯍꯥꯟꯕꯗ ꯄꯥꯠꯂꯣꯝꯗ ꯍꯥꯟꯅ ꯄꯥꯠ ꯃꯥꯏꯀꯩ ꯄꯥꯡꯉꯁꯤ꯫ ꯌꯦꯡꯕꯤꯌꯨ ꯇꯥ, ꯃꯣꯏꯒꯤ ꯄꯥꯠꯅꯤ꯫ ꯄꯥꯠ ꯑꯁꯤꯅꯅꯦ ꯂꯥꯜꯕꯥꯒ ꯑꯁꯤꯒꯤ ꯃꯒꯨꯟ ꯍꯥꯞꯄꯤꯁꯦ꯫ ꯑꯗꯨꯅ ꯄꯥꯠ ꯑꯁꯤ ꯑꯗꯨꯝ ꯌꯥꯝ ꯐꯖꯕꯅꯦ꯫ ꯌꯦꯡꯉꯤꯉꯩꯒꯤꯁꯨ ꯄꯦꯟꯕ ꯑꯗꯨꯝ ꯅꯥꯏꯗꯕꯅꯤ꯫ ꯑꯗꯨꯒ ꯃꯌꯥꯏꯗ ꯂꯩꯔꯤꯁꯦ ꯑꯩꯈꯣꯏꯒꯤ ꯑꯥꯏꯂꯦꯟꯒꯨꯝꯕꯅꯤ, ꯃꯌꯥꯏꯗ ꯂꯩꯔꯤꯕꯁꯦ ꯀꯣ, ꯑꯩꯈꯣꯏꯒꯤ ꯑꯥꯏꯂꯦꯟ ꯃꯆꯥ ꯍꯥꯏꯇꯥꯔꯦꯅꯦ, ꯏꯊꯠ ꯃꯆꯥ ꯑꯗꯨꯒꯨꯝꯕꯅꯤ ꯃꯌꯥꯏꯗ ꯂꯩꯔꯤꯕꯁꯦ꯫ ꯅꯣꯡ ꯃꯪꯕꯁꯤꯗ ꯈꯔꯕꯨꯗꯤ ꯀꯩꯅꯣ, ꯃꯌꯦꯛ ꯁꯦꯡꯅꯗꯤ ꯎꯗ꯭ꯔꯤ ꯃꯌꯥꯏꯗ ꯂꯩꯕ ꯑꯥꯏꯂꯦꯟꯁꯦ꯫ ꯅꯣꯡ ꯃꯪꯕꯁꯤꯗ ꯃꯌꯦꯛꯇꯤ ꯈꯤꯇꯪ ꯁꯦꯡꯗ꯭ꯔꯦ꯫ ꯑꯗꯨꯒ ꯃꯥꯡꯗ ꯎꯔꯤꯁꯤꯅ ꯑꯩꯈꯣꯏꯒꯤ ꯏꯂꯦꯛꯇ꯭ꯔꯤꯛꯀꯤ ꯏꯁꯤꯡ ꯆꯥꯏꯕꯤꯅꯤ꯫ ꯏꯂꯦꯛꯇ꯭ꯔꯤꯛ ꯊꯥꯖꯤꯜꯂꯒ ꯄꯥꯏꯞꯇꯒꯤ ꯇꯧꯔꯒ ꯏꯁꯤꯡ ꯆꯥꯏꯕꯤ ꯑꯣꯟꯊꯣꯔꯛꯀꯗꯣꯏꯅꯤ ꯃꯣꯏꯒꯤꯁꯦ꯫ ꯑꯗꯨꯒ ꯃꯩ ꯂꯥꯛꯇ꯭ꯔꯒꯗꯤ ꯏꯁꯤꯡ ꯆꯥꯏꯕꯤ ꯑꯗꯨꯝ ꯇꯣꯛꯑꯦ꯫ ꯃꯩ ꯂꯥꯛꯑꯒꯅ ꯃꯩ ꯊꯥꯖꯤꯜꯂꯒ ꯑꯩꯈꯣꯏꯒꯤ ꯏꯁꯤꯡ ꯆꯥꯏꯕꯤ ꯑꯗꯨꯃꯥꯏꯅ ꯑꯣꯟꯊꯣꯔꯛꯀꯗꯣꯏꯅꯤ ꯃꯊꯛ, ꯑꯩꯈꯣꯏꯒꯤ ꯆꯤꯡ ꯃꯊꯛꯁꯤꯗꯒꯤ ꯍꯥꯏꯇꯥꯔꯦ꯫ ꯄꯥꯠꯁꯤꯒꯤ ꯍꯦꯛ ꯅꯥꯀꯟꯗ ꯑꯩꯈꯣꯏꯒꯤ ꯁꯨꯝ ꯎꯃꯪ ꯍꯥꯏꯇꯥꯔꯦꯀꯣ, ꯑꯆꯧ ꯑꯆꯧꯕ ꯎ ꯃꯌꯥꯝ ꯑꯃ ꯑꯗꯨꯝ ꯍꯧꯋꯤ꯫ ꯑꯗꯨꯝ ꯌꯦꯡꯃꯤꯟꯅꯁꯤ꯫ ꯌꯦꯡꯕꯤꯌꯨ, ꯁꯤꯒꯤ ꯎ ꯄꯥꯝꯕꯤ ꯑꯅꯤꯁꯤ ꯃꯆꯤꯟ ꯃꯅꯥꯎꯁꯨ ꯃꯥꯜꯂꯤ, ꯐꯥꯏꯕꯣꯛꯁꯨ ꯃꯥꯜꯂꯤ, ꯌꯥꯝ ꯆꯥꯎꯕꯅꯦ꯫ ꯌꯦꯡꯉꯣ꯫ ꯑꯩ ꯑꯅꯣꯞ ꯂꯧꯊꯣꯛꯈ꯭ꯔꯦꯕꯀꯣ꯫ ꯑꯅꯣꯞꯁꯦ ꯂꯧꯊꯣꯛꯑꯒ ꯃꯐꯝꯁꯤꯒꯤ ꯐꯖꯕꯁꯦ ꯃꯤꯠꯁꯦ ꯑꯝꯇꯪ ꯄꯦꯟꯅ ꯌꯦꯡꯒꯦꯅ ꯀꯣ, ꯑꯗꯨꯅ ꯑꯩ ꯑꯅꯣꯞ ꯂꯧꯊꯣꯛꯈ꯭ꯔꯦ꯫ ꯑꯗꯨꯅ ꯌꯦꯡꯃꯤꯟꯅꯁꯤ ꯁꯨꯝ ꯆꯠꯅ ꯆꯠꯅ꯫ ꯐꯣꯟꯁꯦ ꯑꯩ ꯈꯨꯠꯅ ꯄꯥꯏꯔꯒ ꯅꯝꯕꯅꯤꯅ ꯈꯔꯕꯨꯗꯤ ꯅꯤꯛꯑꯦꯀꯣ ꯑꯩ ꯈꯨꯠꯁꯦ, ꯑꯗꯨꯏꯁꯨ ꯁꯨꯝ ꯃꯌꯥꯝꯒꯤ ꯏꯟꯇꯔꯦꯁꯇ ꯈꯔ ꯈꯔ ꯁꯨꯝ ꯅꯝꯖꯔꯛꯀꯦ꯫ ꯉꯁꯤꯒꯤ ꯎꯒꯁꯦ ꯆꯥꯎꯗ꯭ꯔꯥ ꯌꯦꯡꯉꯣ, ꯌꯥꯝ ꯊꯤꯅ ꯆꯥꯎꯕꯅꯦ꯫ ꯌꯥꯝ ꯊꯤ ꯆꯥꯎꯕꯅꯦ ꯉꯁꯤꯒꯤ ꯎꯒꯁꯦ꯫ ꯈꯔ ꯂꯥꯞꯅ ꯅꯝꯕꯒꯤ ꯄꯤꯛꯅ ꯎꯔꯤ ꯎꯁꯤꯡꯁꯦ, ꯍꯥꯏꯗꯤ ꯅꯣꯡ ꯆꯨꯕꯅꯤꯅ ꯃꯅꯥꯛꯇ ꯅꯛꯁꯟꯕ ꯌꯥꯗꯕ, ꯌꯥꯝ ꯄꯦꯠꯂꯦꯕꯀꯣ ꯃꯅꯥꯛꯇ ꯆꯪꯕꯗꯣ, ꯑꯗꯨꯒꯤꯅꯤꯗ꯫ ꯁꯤꯒꯁꯦ ꯐꯖꯗ꯭ꯔꯥ ꯌꯦꯡꯉꯣ꯫ ꯑꯗꯨꯝ ꯆꯠꯄꯗ ꯊꯦꯡꯅ ꯊꯦꯡꯅꯔꯨꯕꯅꯤ ꯅꯝꯃꯤꯁꯦ, ꯍꯥꯏꯗꯤ ꯑꯅꯤꯔꯛ ꯍꯟꯅ ꯂꯥꯛꯄꯗꯣ ꯌꯥꯔꯣꯏꯗꯕꯅꯤꯅ꯫ ꯑꯗꯨꯗꯤ ꯃꯌꯥꯝ, ꯑꯅꯤꯁꯨꯕꯁꯤꯗꯤ ꯒ꯭ꯂꯥꯁ ꯍꯥꯎꯁ ꯌꯦꯡꯉꯨꯁꯤ꯫ ꯑꯅꯤꯁꯨꯕꯁꯤꯗꯤ ꯀꯩꯅꯣꯅꯤ ꯀꯣ, ꯑꯩꯈꯣꯏꯒꯤ ꯒ꯭ꯂꯥꯁ ꯍꯥꯎꯁ, ꯑꯗꯨꯝ ꯂꯥꯜꯕꯥꯒꯁꯤꯒꯤ ꯑꯣꯏꯅ ꯃꯃꯤꯡ ꯆꯠꯄ ꯑꯗꯨꯒꯨꯝꯕ ꯒ꯭ꯂꯥꯁ ꯍꯥꯎꯁꯅꯤ꯫ ꯑꯗꯣ ꯃꯌꯥꯝ ꯄꯨꯟꯅ ꯌꯦꯡꯃꯤꯟꯅꯔꯨꯔꯁꯤ꯫ ꯑꯥꯗ ꯂꯩꯔꯦ ꯃꯌꯥꯝꯒꯤ ꯒ꯭ꯂꯥꯁ ꯍꯥꯎꯁ꯫ ꯑꯗꯨꯅ ꯃꯅꯥꯛꯇ ꯆꯪꯁꯤꯜꯂꯨꯔꯒ ꯌꯦꯡꯉꯨꯔꯁꯤ ꯃꯌꯥꯝ꯫ ꯌꯦꯡꯂꯨ ꯌꯦꯡꯂꯨꯕ ꯈꯨꯗꯤꯡꯗ ꯄꯦꯟꯕ ꯅꯥꯏꯗꯦ ꯍꯥꯏꯗꯨꯅꯤ꯫ ꯉꯁꯥꯏꯒꯤ ꯄꯥꯠꯇꯨꯁꯨ ꯌꯦꯡꯉꯤꯈꯩꯒꯤꯁꯨ ꯄꯦꯟꯕ ꯅꯥꯏꯗꯦ꯫ ꯁꯤꯒꯤ ꯒ꯭ꯂꯥꯁ ꯍꯥꯎꯁꯁꯤꯁꯨ ꯑꯗꯨꯛꯀꯤ ꯃꯇꯤꯛ ꯑꯗꯨꯝ ꯐꯖꯕꯅꯦꯕ꯫ ꯑꯩꯈꯣꯏꯒꯤ ꯂꯥꯜꯕꯥꯒꯁꯤꯒꯤ ꯑꯣꯏꯅ ꯃꯃꯤꯡ ꯆꯠꯄ ꯒ꯭ꯂꯥꯁ ꯍꯥꯎꯁꯅꯦꯕ꯫ ꯑꯗꯨꯅ ꯌꯦꯡꯉꯤꯈꯩꯒꯤꯁꯨ ꯄꯦꯟꯕ ꯅꯥꯏꯗꯕ ꯑꯗꯨꯒꯨꯝꯕ ꯒ꯭ꯂꯥꯁ ꯍꯥꯎꯁꯅꯤ꯫ ꯑꯩꯅ ꯌꯥꯝ ꯀꯜꯂꯛꯆꯕ ꯍꯥꯏꯇꯥꯔꯦ, ꯉꯁꯥꯏꯒꯤ ꯄꯥꯠꯇꯨꯒ ꯁꯤꯒꯤ ꯒ꯭ꯂꯥꯁ ꯍꯥꯎꯁꯁꯤꯒ꯫ ꯑꯩꯈꯣꯏꯒꯤ ꯕꯦꯡꯒꯂꯣꯔꯒꯤ ꯑꯣꯏꯅ ꯂꯥꯜꯕꯥꯒꯁꯤꯒꯤ ꯑꯗꯨꯝ ꯃꯃꯤꯡ ꯆꯠꯄ ꯑꯗꯨꯒꯨꯝꯕ ꯒ꯭ꯂꯥꯁ ꯍꯥꯎꯁꯅꯤ꯫ ꯃꯁꯤꯅ ꯑꯃꯨꯛ ꯑꯩꯅ ꯃꯅꯨꯡꯗꯒꯤ ꯌꯦꯡꯉꯛꯏꯅꯦꯕꯀꯣ, ꯃꯅꯨꯡꯗꯒꯤ ꯅꯝꯃꯒ ꯌꯦꯡꯉꯤꯅꯦꯕ꯫ ꯈꯨꯐꯖꯗꯣ ꯋꯥꯎ ꯇꯥꯔꯦ ꯁꯤꯗꯤ꯫ ꯑꯗꯨꯗꯤ ꯃꯈꯥ ꯇꯥꯅ ꯑꯃꯨꯛ ꯌꯦꯡꯃꯤꯟꯅꯔꯁꯤ ꯃꯌꯥꯝ, ꯑꯇꯩꯁꯨ ꯑꯃꯨꯛ꯫ ꯁꯤꯒꯤ ꯂꯩꯁꯦ ꯍꯧꯖꯤꯛꯀꯤ ꯒ꯭ꯂꯥꯁ ꯍꯥꯎꯁꯇꯨꯒꯤ ꯃꯃꯥꯡꯗ ꯁꯥꯠꯄꯅꯦꯕ, ꯑꯉꯧꯕꯒ ꯑꯉꯥꯡꯕꯁꯤꯒ꯫ ꯂꯩꯗꯤ ꯑꯃꯈꯛꯇꯅꯦꯕ, ꯃꯆꯨ ꯇꯣꯉꯥꯟ ꯇꯣꯉꯥꯟꯕꯩ ꯋꯥꯅꯦꯕꯀꯣ꯫ ꯃꯃꯤꯡꯗꯤ ꯈꯪꯗꯦꯕ꯫ ꯑꯗꯨꯝ ꯐꯖꯩꯌꯦ ꯁꯤ ꯂꯩꯁꯤꯁꯨ꯫ ꯀꯔꯤ ꯂꯩꯅꯣ ꯃꯃꯤꯡꯗꯤ ꯈꯪꯗꯦ꯫ ꯑꯗꯨꯒ ꯁꯤꯒꯤ ꯂꯩꯁꯦ, ꯁꯤꯒꯁꯨ ꯃꯑꯣꯡ ꯍꯥꯏꯐꯦꯠ ꯃꯥꯟꯅꯩꯀꯣ, ꯃꯆꯨꯇꯅꯤ ꯈꯦꯠꯅꯕ, ꯃꯃꯤꯡꯗꯤ ꯑꯝꯇ ꯈꯪꯗꯦꯀꯣ꯫ ꯇꯟꯖꯥꯁꯤꯗꯀꯣ, ꯃꯁꯤꯃꯁꯨ ꯄꯥꯏꯁꯤꯜꯂꯛꯏꯅꯦꯕ ꯑꯩꯒꯤ ꯃꯤꯠꯃꯥꯡꯁꯤꯗ꯫ ꯑꯩꯅ ꯍꯦꯛ ꯁꯥꯎꯅꯤꯡꯗꯅ ꯍꯦꯛ ꯅꯝꯁꯤꯟꯕ ꯇꯥꯟꯅꯔꯒ꯫ ꯍꯧꯖꯤꯛ ꯒ꯭ꯂꯥꯁ ꯍꯥꯎꯁ ꯌꯦꯡꯕ ꯊꯣꯛꯂꯛꯑꯦ꯫ ꯑꯗꯨꯅ ꯃꯊꯪ ꯑꯁꯤꯗꯤ ꯑꯩꯈꯣꯏꯒꯤ ꯂꯩꯅ ꯁꯦꯝꯕ ꯒꯥꯔꯤ ꯌꯦꯡꯉꯨꯁꯤ꯫ ꯑꯗꯣ ꯀꯃꯥꯏꯅ ꯇꯧꯒꯦꯗꯨꯁꯨ ꯃꯌꯥꯝ ꯎꯠꯆꯔꯛꯀꯦ꯫ ꯁꯤ ꯍꯥꯟꯅ ꯐꯪꯉꯦ ꯌꯧꯔꯝꯗꯥꯏꯗ꯫ ꯑꯗꯣ ꯃꯣꯏ ꯁꯤ ꯃꯨꯔꯇꯤꯁꯤꯁꯨ ꯀꯔꯤꯒꯤꯅꯣꯗꯤ ꯈꯪꯗꯦ꯫ ꯃꯣꯏ ꯁꯤ ꯂꯝꯁꯤꯒꯤ ꯅꯤꯡꯊꯧꯒꯤ ꯃꯨꯔꯇꯤꯒꯨꯝꯕꯒ ꯑꯣꯏꯔꯝꯕ ꯌꯥꯏꯅ ꯈꯜꯂꯤ꯫ ꯃꯣꯏꯗꯤ ꯑꯗꯨꯝ ꯁꯥꯔ ꯁꯥꯔꯒ ꯑꯗꯨꯝ ꯊꯝꯕꯅꯦꯕ ꯁꯨꯃꯥꯏꯅ꯫ ꯑꯗꯨ ꯑꯩꯈꯣꯏꯒꯤ ꯒꯥꯔꯤ ꯂꯩꯔꯦ ꯁꯤꯗ꯫ ꯃꯣꯏꯒꯤ ꯒꯥꯔꯤꯁꯤ ꯀꯩꯅꯣꯅꯤ, ꯑꯩꯈꯣꯏꯒꯤ ꯎꯅ ꯁꯥꯕ ꯑꯣꯏ ꯂꯩꯔꯝꯃꯦ, ꯂꯩ ꯃꯔꯛꯇ ꯊꯦꯠꯄ꯫ ꯃꯑꯣꯡꯕꯨꯗꯤ ꯇꯥꯏ ꯍꯥꯏꯕꯨ ꯆꯠꯇꯕ ꯒꯥꯔꯤ ꯑꯣꯏꯔ ꯃꯥꯜꯂꯦꯗ ꯃꯣꯏꯒꯤꯁꯦ꯫ ꯃꯁꯤꯒꯤ ꯎꯁꯤ ꯌꯦꯡꯉꯨꯀꯣ, ꯆꯥꯎꯁꯨ ꯌꯥꯝ ꯆꯥꯎꯋꯦꯕ꯫ ꯑꯗꯒꯤ ꯃꯁꯥ ꯂꯣꯡꯉꯤꯁꯤ ꯌꯦꯡꯉꯨꯀꯣ, ꯑꯃꯒ ꯑꯃꯒꯁꯨ ꯁꯝꯅꯔꯤꯅꯦꯕꯀꯣ ꯁꯤ ꯎꯁꯦ꯫ ꯑꯗꯒꯤ ꯁꯣꯝ ꯅꯥꯀꯟꯗꯒ ꯁꯝꯃꯤꯁꯤ ꯌꯦꯡꯉꯨꯀꯣ, ꯁꯤꯗꯒ ꯁꯝꯅꯔꯤꯁꯤ ꯌꯦꯡꯉꯨꯀꯣ꯫ ꯑꯗꯨꯒ ꯅꯦꯝꯁꯨ ꯌꯥꯝ ꯅꯦꯝꯃꯦꯕ, ꯈꯪꯕ꯭ꯔꯥ, ꯁꯤ ꯎꯁꯦ꯫ ꯀꯩꯁꯨ ꯌꯥꯝ ꯋꯥꯡꯕ ꯎ ꯅꯠꯇꯦꯕ, ꯅꯦꯝꯗꯤ ꯅꯦꯝꯈ꯭ꯔꯕ꯫ ꯑꯗꯨꯒꯅꯦ ꯑꯃꯒ ꯑꯃꯒ ꯁꯝꯅꯔꯤꯁꯦ ꯌꯦꯡꯉꯨ, ꯌꯥꯝ ꯐꯖꯅꯒ ꯍꯧꯗ꯭ꯔꯥ, ꯅꯦꯝꯅꯒ꯫ ꯑꯔꯣꯏꯕ ꯑꯣꯏꯅ ꯑꯃꯈꯛꯇꯪ ꯌꯦꯡꯉꯒ ꯂꯣꯏꯁꯤꯜꯂꯁꯤ꯫ ꯑꯩꯁꯨ ꯆꯠꯄꯗ ꯌꯥꯝ ꯋꯥꯔꯦ꯫ ꯑꯔꯣꯏꯕꯁꯤꯗꯤ ꯆꯤꯡ ꯀꯥꯔꯨꯁꯦ꯫ ꯆꯤꯡꯅꯥꯎ ꯃꯆꯥ ꯑꯝꯇꯪ ꯀꯥꯔꯒ ꯂꯣꯏꯁꯤꯜꯂꯁꯦ꯫ ꯑꯩꯁꯨ ꯌꯥꯝ ꯋꯥꯔꯦ ꯀꯣ, ꯃꯌꯥꯝ ꯋꯥꯔꯧꯕꯤꯔꯣꯏꯅ ꯈꯟꯖꯩ꯫ ꯆꯤꯡ ꯃꯥꯏꯀꯩ ꯄꯥꯡꯉꯁꯦ꯫ ꯃꯌꯥꯝ, ꯁꯤꯒꯤ ꯎ ꯄꯔꯦꯡ ꯄꯔꯦꯡꯒ ꯍꯧꯔꯤꯁꯦ ꯐꯖꯗ꯭ꯔꯅꯦ? ꯌꯥꯝ ꯐꯖꯕꯅꯦ꯫ ꯑꯩ ꯍꯧꯖꯤꯛ ꯆꯤꯡ ꯌꯧꯁꯤꯜꯂꯛꯑꯦ꯫ ꯑꯗꯨꯅ ꯌꯥꯝꯅ ꯋꯥꯡꯕ ꯆꯤꯡꯃꯛꯇꯤ ꯅꯠꯇꯦ, ꯑꯅꯦꯝꯕ ꯆꯤꯡꯅꯤ, ꯅꯨꯡꯒꯤ ꯆꯤꯡ ꯍꯥꯏꯇꯥꯔꯦꯀꯣ꯫ ꯃꯌꯥꯝꯅ ꯎꯕꯤꯔꯤꯕ ꯆꯤꯡꯁꯤꯅꯤ꯫ ꯑꯗꯣ ꯆꯤꯡꯗꯨꯝ ꯃꯆꯥ ꯍꯥꯏꯇꯥꯔꯦ, ꯅꯨꯡꯒꯤ ꯆꯤꯡꯅꯤ, ꯌꯥꯝ ꯄꯪꯋꯥꯡ ꯋꯥꯡꯕ ꯆꯤꯡ ꯅꯠꯇꯦ꯫ ꯑꯗꯨ ꯋꯥꯕꯗꯤ ꯋꯥꯏ ꯀꯥꯕ, ꯍꯥꯏꯕꯗꯤ ꯉꯁꯥꯏꯗꯒꯤ ꯀꯣꯏꯔꯨꯕꯅꯤꯅ ꯋꯥꯗꯤ ꯈꯔꯗꯤ ꯋꯥꯔꯦ ꯏꯁꯥꯁꯦ꯫ ꯑꯗꯨꯕꯨ ꯀꯥꯔꯒꯦ, ꯑꯗꯨꯒ ꯃꯊꯛꯇ ꯌꯧꯔꯀꯥꯟꯗ ꯃꯊꯛꯇꯒꯤ ꯁꯤꯅꯔꯤꯁꯤ ꯀꯌꯥꯝ ꯐꯖꯕꯒꯦ ꯍꯥꯏꯕꯗꯨ ꯑꯃꯨꯛ ꯎꯠꯆꯔꯛꯀꯦ꯫ ꯃꯌꯥꯝ ꯃꯊꯪ ꯌꯦꯡꯃꯤꯟꯅꯁꯤ꯫ ꯑꯥꯗ ꯂꯥꯏꯁꯪ ꯑꯃꯁꯨ ꯂꯩ꯫ ꯑꯗꯨ ꯂꯥꯏꯁꯪꯁꯤ ꯃꯈꯥꯗꯗꯤ ꯂꯥꯏ ꯂꯩꯕ ꯎꯗꯦ, ꯑꯗꯣ ꯃꯊꯛꯇꯗꯤ ꯂꯥꯏ ꯃꯆꯥ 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 ꯈꯔ ꯑꯗꯨꯝ ꯅꯞꯄꯒ ꯂꯩ꯫ ꯑꯗꯣ ꯃꯈꯥꯒꯤ ꯁꯤꯅꯔꯤ ꯌꯦꯡꯃꯤꯟꯅꯁꯤ ꯃꯌꯥꯝ꯫ ꯑꯗꯨꯝ ꯐꯖꯕꯅꯤ ꯆꯤꯡꯗꯨꯝ ꯃꯊꯛꯁꯤꯗꯒꯤ ꯌꯦꯡꯉꯛꯄ ꯃꯈꯥꯒꯤ ꯁꯤꯅꯔꯤꯁꯤꯡꯁꯦ ꯑꯗꯨꯝ ꯐꯖꯕꯅꯤ ꯂꯣꯀꯦꯁꯟ꯫ ꯑꯗꯣ ꯃꯌꯥꯝ ꯄꯨꯟꯅ ꯃꯤꯠꯌꯦꯡ ꯇꯥꯃꯤꯟꯅꯁꯤ꯫ ꯑꯗꯣ ꯁꯤꯒꯤ ꯄꯥꯝꯕꯤꯁꯤꯃꯗꯤ ꯀꯔꯤꯅꯣ ꯑꯩ ꯈꯪꯗꯦꯀꯣ꯫ ꯑꯗꯣ ꯍꯜꯂꯝꯗꯥꯏꯁꯤꯗ ꯐꯖꯩꯗꯅ ꯅꯝꯁꯤꯜꯂꯤꯅꯤ ꯑꯩꯅ ꯁꯨꯝ ꯐꯖꯃꯟꯈꯤꯗꯅ꯫ ꯑꯗꯣ ꯃꯌꯥꯝ, ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯑꯗꯨꯒ ꯑꯩꯅ ꯎꯠꯆꯔꯛꯏꯕ ꯈꯔ ꯑꯁꯤꯗꯤ ꯂꯥꯜꯕꯥꯒ ꯑꯁꯤꯒꯤ ꯃꯔꯨꯑꯣꯏꯕ ꯑꯩꯈꯣꯏꯒꯤ ꯌꯦꯡꯕ ꯌꯥꯕ ꯈꯔ ꯑꯗꯨꯅꯤ ꯑꯩꯅ ꯎꯠꯆꯔꯛꯏꯁꯦ꯫ ꯑꯗꯨꯒ ꯌꯦꯡꯕ ꯌꯥꯕ ꯑꯇꯣꯞꯄ ꯃꯌꯥꯝ ꯑꯃꯁꯨ ꯇꯪꯈꯥꯏ ꯑꯃ ꯍꯦꯟꯅ ꯋꯥꯠꯂꯤꯀꯣ꯫ ꯑꯗꯨꯗꯤ ꯑꯩ ꯃꯊꯪꯒꯤ ꯅꯝꯃꯛꯀꯗꯧꯔꯤꯕ ꯚꯤꯗꯤꯑꯣꯗ ꯑꯩ ꯁꯣꯏꯗꯅꯃꯛꯀꯤ ꯎꯠꯅꯕ ꯑꯩ ꯅꯝꯅꯅꯕꯒꯤ ꯍꯣꯠꯅꯖꯔꯛꯀꯦ꯫ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯚꯤꯗꯤꯑꯣ ꯉꯥꯏꯃꯤꯟꯅꯔꯁꯤ꯫